ꯅꯪꯇꯅꯤ ꯅꯪꯅ ꯑꯅꯤꯁꯨꯕ ꯇꯥꯡꯀꯛ ꯄꯨꯗꯨꯅ ꯂꯥꯛꯆꯔꯤ꯫ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯑꯗꯨꯗꯤ ꯃꯌꯥꯝ ꯄꯨꯟꯅ ꯋꯥꯔꯤ ꯑꯁꯤ ꯑꯃꯨꯛ ꯇꯥꯃꯤꯟꯅꯔꯁꯤ꯫ ꯊꯃꯣꯏ, ꯄꯨꯛꯅꯤꯡ ꯋꯥꯈꯜ ꯅꯧꯍꯧꯅꯅ ꯌꯦꯅꯤꯡ ꯍꯨꯜꯂꯛꯄꯒꯨꯝ ꯅꯨꯡꯁꯤꯕꯒꯤ ꯏꯄꯥꯛꯇ ꯀꯟꯅ ꯏꯔꯣꯏꯔꯤ꯫ ꯁꯨꯔꯦꯁꯅ, "ꯑꯦ, ꯑꯦ, ꯏꯇꯥꯎ, ꯀꯔꯤꯅꯣ ꯇꯧꯔꯤꯗꯨꯕꯣ? ꯋꯥꯈꯜꯅ ꯑꯃꯗ, ꯃꯤꯠꯅ ꯑꯃ, ꯂꯣꯏꯅ ꯁꯤꯕ ꯇꯥꯔꯦ꯫ ꯑꯩ ꯑꯃꯨꯛꯇ ꯊꯧꯖꯔꯒꯦ꯫ ꯃꯣꯟꯗ꯭ꯔꯪꯗꯣ ꯄꯦꯟꯅ ꯁꯥꯟꯅꯕꯤꯔꯣ꯫" ꯅꯨꯡꯁꯤꯕꯅ ꯊꯃꯣꯏꯗ ꯊꯤꯜꯂꯔꯕꯗ ꯃꯇꯥꯎꯁꯦ ꯌꯦꯡꯕꯕꯨ ꯅꯨꯡꯉꯥꯏꯔꯤꯅꯦ꯫ ꯅꯨꯡꯁꯤꯕ ꯏꯇꯥꯎ, ꯊꯃꯣꯏꯒꯤ ꯃꯔꯣꯜ ꯆꯨꯝꯂꯦ꯫ ꯑꯩꯁꯨ ꯈꯪꯖꯔꯦ꯫ ꯅꯨꯡꯁꯤꯕ ꯌꯥꯎꯈ꯭ꯔꯕꯗꯤ ꯂꯣꯏꯅ ꯐꯖꯕꯅꯤ꯫ ꯁꯨꯔꯦꯁ ꯀꯥꯔꯗꯨ ꯊꯧꯗꯨꯅ ꯂꯥꯛꯄꯅ ꯌꯨꯝ ꯌꯧꯔꯛꯂꯦ꯫ "ꯏꯇꯥꯎ, ꯑꯩ ꯂꯩꯍꯧꯔꯒꯦ, ꯐꯖꯅ ꯊꯧꯔꯣ꯫" ꯂꯟꯅ, "ꯏꯇꯥꯎ, ꯈꯔ ꯇꯣꯏꯅ ꯆꯠꯃꯤꯟꯅꯁꯤ ꯃꯐꯝꯗꯣ꯫" "ꯏꯇꯥꯎꯅ ꯍꯥꯏꯔꯛꯄꯒ ꯑꯩꯗꯤ ꯑꯗꯨꯝ ꯌꯥꯔꯗꯣꯏꯅꯦ꯫ ꯄꯥꯈꯪ ꯄꯨꯟꯁꯤ ꯍꯥꯏꯗꯣꯛꯂꯁꯤ, ꯀꯥꯟꯅꯗꯦ꯫" "ꯏꯇꯥꯎ, ꯌꯥꯝꯅ ꯅꯨꯡꯉꯥꯏꯖꯔꯦ ꯑꯩꯒꯤ ꯃꯇꯦꯡ ꯄꯥꯡꯕꯤꯅꯤ ꯍꯥꯏꯕ꯫ ꯑꯗꯨꯗꯤ ꯑꯩꯁꯨ ꯑꯃꯨꯛ ꯆꯠꯂꯒꯦ꯫" ꯊꯣꯏꯕꯤꯁꯅꯥ ꯋꯥꯈꯜ ꯏꯔꯥꯡ ꯂꯥꯡꯉꯤ꯫ "ꯏꯃꯥ, ꯉꯁꯤꯗꯤ ꯌꯥꯝꯅ ꯅꯨꯡꯉꯥꯏꯉꯣ꯫ ꯕꯕꯥ ꯏꯕꯣꯍꯜꯅ ꯃꯈꯣꯏꯒꯤ ꯂꯧꯗꯣ ꯌꯣꯟꯗ꯭ꯔꯦ꯫ ꯏꯆꯥꯅ ꯋꯥꯖꯕ ꯎꯕꯗ ꯂꯧꯁꯥꯟꯁꯨ ꯂꯧꯔꯔꯣꯏ, ꯏꯆꯥꯒꯤ ꯂꯣꯏꯅ ꯑꯣꯏꯔꯣ ꯍꯥꯏꯔꯛꯑꯦꯕ꯫" ꯊꯣꯏꯕꯤꯁꯅꯥꯒꯤ ꯃꯃꯥ ꯂꯦꯝꯕꯤꯅ, "ꯏꯆꯥꯒꯤ ꯄꯥꯎꯁꯤꯗꯤ ꯏꯟꯊꯣꯛꯅ ꯅꯨꯡꯉꯥꯏꯈ꯭ꯔꯦꯗ꯫ ꯑꯗꯣ ꯂꯧꯁꯥꯟꯗꯤ ꯄꯤꯁꯤꯀꯣ꯫" ꯊꯣꯏꯕꯤꯁꯅꯥꯅ, "ꯂꯧꯁꯥꯟꯒ ꯑꯃꯠꯇ ꯄꯟꯕ ꯌꯥꯔꯔꯣꯏ ꯕꯕꯥ ꯏꯕꯣꯍꯜꯅꯗꯤ꯫ ꯑꯩꯅ ꯄꯜꯂꯨꯕꯗꯅꯦ ꯊꯤꯅ ꯉꯥꯡꯂꯛꯏ꯫ ꯑꯗꯨꯒꯤ ꯃꯊꯛꯇ ꯗꯥ ꯇꯣꯝꯊꯤꯟꯁꯨ ꯕꯕꯥꯁꯨ ꯂꯧ ꯌꯩꯕ ꯌꯥꯎꯅꯤ ꯍꯥꯏꯍꯧꯋꯦ꯫ ꯏꯃꯥ, ꯕꯕꯥ ꯏꯕꯣꯍꯜꯒ ꯗꯥ ꯇꯣꯝꯊꯤꯟꯒꯁꯦ ꯅꯨꯡꯁꯤꯗ꯭ꯔꯥ? ꯃꯈꯣꯏ ꯅꯠꯇꯅ ꯑꯩꯈꯣꯏꯒꯤꯅꯦ ꯍꯥꯏꯕꯗ ꯀꯅꯥꯁꯨ ꯂꯩꯇ꯭ꯔꯦꯀꯣ?" ꯂꯦꯝꯕꯤꯅ, "ꯅꯨꯡꯁꯤ, ꯃꯇꯝ ꯆꯨꯞꯄꯗ ꯃꯈꯣꯏꯒꯤ ꯇꯧꯕꯤꯃꯜ ꯀꯥꯎꯔꯣꯏꯗꯕꯅꯤꯀꯣ꯫" ꯊꯣꯏꯕꯤꯁꯅꯥꯒꯤ ꯃꯄꯥꯅ ꯍꯥꯏꯔꯪ ꯍꯥꯏꯔꯪ ꯆꯪꯂꯛꯄ ꯎꯕꯗ, "ꯕꯕꯥ, ꯅꯪꯅ ꯇꯧꯔꯤꯕꯁꯦ ꯈꯔꯗꯤ ꯍꯦꯟꯃꯜꯂꯕꯅꯤꯀꯣ꯫ ꯅꯁꯥ ꯈꯛꯀꯤ ꯅꯨꯡꯉꯥꯏꯅꯕ ꯍꯣꯠꯅꯕꯗ ꯏꯃꯨꯡꯁꯤꯒꯤ ꯃꯥꯏ ꯑꯃ ꯐꯥꯎꯕ ꯌꯦꯡꯗꯕ꯫ ꯍꯟꯗꯛ ꯍꯦꯛ ꯅꯥꯔꯛꯄꯗ ꯑꯩꯗꯤ ꯁꯨꯛꯌꯦꯡ ꯌꯦꯡꯂꯣꯏꯗꯕꯅꯤ꯫ ꯅꯁꯥꯁꯨ ꯁꯣꯛꯄ, ꯏꯃꯨꯡꯁꯨ ꯃꯥꯡꯍꯟꯕ꯫ ꯀꯔꯤ ꯀꯔꯝꯕ ꯅꯨꯡꯉꯥꯏꯕꯅꯣ? ꯊꯕꯛ ꯁꯨ ꯍꯥꯏꯕꯁꯨ ꯅꯠꯇꯦ, ꯅꯁꯥꯗꯨꯗꯗꯤ ꯐꯅꯕ ꯍꯣꯠꯅꯧꯗꯅ꯫" ꯃꯥꯂꯦꯝ ꯀꯔꯤꯁꯨ ꯍꯥꯏꯔꯝꯗ ꯇꯨꯃꯤꯟꯅ ꯃꯥꯒꯤ ꯀꯥꯗ ꯆꯪꯈꯤ꯫ ꯊꯣꯏꯕꯤꯁꯅꯥ ꯁꯥꯎꯅ ꯁꯥꯎꯅ ꯊꯕꯛꯁꯤꯡ ꯂꯣꯏꯁꯤꯜꯂꯝꯃꯤ꯫ ꯀꯅꯥꯁꯨ ꯂꯩꯇꯕ ꯑꯌꯤꯡꯕ ꯖꯒꯥ ꯑꯃꯗ ꯉꯝꯕ ꯋꯥꯈꯜ ꯈꯜꯂꯝꯃꯤ꯫ ꯁꯥꯔꯂꯟꯅ ꯈꯨꯡꯒꯪꯗꯨꯗ ꯇꯣꯏꯅ ꯆꯠꯂꯤꯕ ꯑꯁꯤ ꯀꯔꯤꯒꯤꯅꯣ? ꯑꯩꯅ ꯏꯕꯣꯍꯜꯒꯤ ꯂꯧꯐꯝꯗꯨ ꯌꯣꯟꯕꯗ ꯁꯦꯜ ꯍꯦꯟꯅ ꯍꯥꯏꯖꯤꯟꯕꯗꯣ ꯑꯩꯅ ꯆꯥꯍꯧꯕꯗꯨꯕꯨ ꯈꯪꯂꯕ꯭ꯔꯥ? ꯑꯩꯒꯤ ꯑꯔꯣꯠꯄꯁꯤ ꯂꯣꯏꯅ ꯈꯪꯂꯛꯇ꯭ꯔꯤꯉꯩ ꯑꯩ ꯁꯥꯔꯂꯟꯒꯤ ꯐꯦꯃꯤꯂꯤꯗ ꯍꯥꯏꯗꯨꯅ ꯃꯐꯝꯗꯨꯗ ꯆꯠꯇꯅꯕ ꯍꯥꯏꯖꯤꯟꯗꯕ ꯌꯥꯗꯦ꯫ ꯇꯥꯗ, ꯀꯩꯗꯧꯕꯤꯔꯤꯕꯅꯣ ꯑꯆꯤꯛꯄꯗꯨꯗ? ꯉꯝꯕ ꯏꯊꯛ ꯊꯛꯀꯠꯅ, "ꯁꯥꯔ, ꯁꯨꯝ ꯍꯥꯡꯆꯤꯠ ꯂꯥꯡꯉꯝꯕꯅꯦ꯫ ꯁꯥꯔ ꯌꯨꯝꯗ ꯍꯜꯂꯁꯤ ꯍꯥꯏꯕꯤꯔꯤꯕ꯭ꯔꯥ?" "ꯇꯥꯗ, ꯑꯩ ꯇꯥꯗꯗ ꯀꯔꯤꯒꯨꯝꯕ ꯈꯔ ꯍꯥꯏꯒꯦꯅ ꯈꯜꯂꯝꯕꯅꯦ꯫ ꯑꯣ, ꯁꯤꯅꯤ ꯇꯥꯗ꯫ ꯇꯥꯗ ꯃꯇꯝ ꯈꯔ ꯌꯨꯝꯗ ꯄꯣꯊꯥꯕꯤꯔꯣ꯫ ꯄꯥꯈꯠꯄꯤꯒꯅꯨ, ꯇꯣꯂꯣꯞ ꯀꯛꯆꯔꯣꯏ꯫ ꯑꯩ ꯃꯇꯝ ꯈꯔ ꯏꯊꯟꯇ ꯆꯠꯅꯤꯡꯕ ꯑꯗꯨꯅꯅꯤ꯫ ꯋꯥꯔꯧꯕꯤꯅꯨ꯫" "ꯁꯥꯔ, ꯑꯩ ꯌꯥꯎꯅ ꯆꯠꯄꯗ ꯀꯔꯤ ꯑꯀꯥꯏꯕ ꯂꯩꯕꯒꯦ?" "ꯇꯥꯗ, ꯇꯥꯗꯅ ꯆꯠꯅꯤꯡꯗꯕ ꯖꯒꯥꯅꯤ ꯑꯩꯒꯤ ꯄꯣꯊꯥꯐꯝ ꯑꯣꯏꯔꯤꯁꯦ꯫ ꯇꯥꯗ, ꯁꯦ, ꯄꯩꯁꯥꯁꯤ ꯚꯔꯥ ꯑꯣꯏꯔꯒ ꯍꯟꯕꯤꯈ꯭ꯔꯣ꯫ ꯅꯅꯥꯎ ꯉꯥꯏꯍꯥꯛꯇꯪ ꯍꯥꯡꯆꯤꯠ ꯂꯥꯡꯊꯣꯛꯎꯈꯤꯒꯦ꯫" ꯂꯟ ꯒꯥꯔꯤ ꯊꯧꯗꯣꯔꯛꯇꯨꯅ, "ꯇꯥꯗ, ꯅꯅꯥꯎ ꯆꯠꯂꯦꯀꯣ꯫" ꯑꯁꯨꯝꯅ ꯊꯧꯔꯛꯄꯅ ꯊꯣꯏꯕꯤꯁꯅꯥꯒꯤ ꯂꯩꯐꯝ ꯌꯧꯔꯛꯂꯝꯃꯤ꯫ ꯉꯥꯏꯍꯥꯛ ꯈꯥꯝꯗꯨꯅ ꯐꯖꯔꯕ ꯑꯁꯪ ꯑꯃꯥꯟ ꯌꯦꯡꯂꯝꯃꯤ꯫ ꯂꯟꯒꯤ ꯋꯥꯈꯜꯗ, "ꯐꯖꯔꯕ ꯃꯐꯝꯁꯤꯗ ꯐꯖꯔꯕꯤ ꯊꯣꯏꯕꯤꯁꯅꯥ, ꯑꯃꯨꯛꯇ ꯅꯨꯄꯤꯒꯤ ꯐꯖꯕ ꯈꯪꯂꯛꯇ꯭ꯔꯤꯕ ꯄꯨꯟꯁꯤꯅꯤ꯫ ꯊꯃꯣꯏꯗ ꯅꯨꯡꯁꯤ ꯏꯔꯤꯛ ꯑꯃꯠꯇ ꯈꯤꯛꯂꯛꯇ꯭ꯔꯤꯕ꯫ ꯊꯕꯛ ꯏꯪꯈꯥꯡ, ꯄꯩꯁꯥꯒꯤ ꯋꯥꯈꯜꯗꯇ ꯂꯥꯛꯄ ꯄꯨꯟꯁꯤꯁꯦ ꯃꯥꯕꯨ ꯎꯔꯨꯕꯗꯒꯤ ꯀꯔꯤꯒꯤꯅꯣ ꯏꯊꯟꯇ ꯏꯔꯥꯜ ꯂꯩꯕ ꯃꯤ ꯑꯃꯒꯨꯝꯅ ꯇꯧꯔꯤꯁꯦ? ꯋꯥꯍꯩ ꯑꯃꯠꯇꯁꯨ ꯍꯥꯏꯕ ꯉꯝꯗꯦ꯫ ꯃꯥꯒꯤ ꯋꯥꯍꯩ ꯃꯇꯧꯗꯣ ꯑꯩꯅ ꯅꯤꯡꯁꯤꯡꯗꯨꯅꯇ ꯂꯩꯔꯤꯕ꯫ ꯃꯥꯒꯤ ꯗꯣꯡ ꯗꯣꯡ ꯉꯥꯡꯕ ꯋꯥꯍꯩ, ꯆꯝꯖꯕ ꯃꯇꯧꯗꯣ꯫ ꯑꯩ ꯃꯤꯠꯌꯦꯡ ꯁꯥꯟꯅ ꯌꯦꯡꯂꯝꯃꯤ꯫ ꯊꯣꯏꯕꯤꯁꯅꯥ, ꯅꯪ ꯎꯕ ꯐꯪꯗ꯭ꯔꯕꯁꯨ, ꯅꯪꯅ ꯈꯪꯕꯤꯗ꯭ꯔꯕꯁꯨ, ꯑꯩꯒꯤ ꯊꯃꯣꯏꯗ ꯅꯪꯒꯤ ꯅꯨꯡꯁꯤꯕ ꯁꯛꯇꯝꯗꯤ ꯂꯦꯡꯗꯅ ꯂꯩꯔꯤꯌꯦ꯫ ꯑꯩ ꯍꯜꯂꯒꯦꯀꯣ, ꯊꯣꯏꯕꯤꯁꯅꯥ꯫ ꯂꯟ ꯀꯥꯔ ꯁ꯭ꯇꯥꯔꯠ ꯇꯧꯗꯨꯅ ꯌꯨꯝ ꯇꯝꯅ ꯊꯧꯔꯛꯈꯤ꯫ ꯑꯌꯨꯛ ꯉꯟꯅ ꯊꯣꯏꯕꯤꯁꯅꯥ ꯌꯨꯝꯒꯤ ꯊꯕꯛ ꯏꯪꯈꯥꯡ ꯀꯟꯅ ꯍꯣꯠꯅꯔꯤ꯫ ꯊꯣꯏꯕꯤꯁꯅꯥꯒꯤ ꯃꯅꯥꯎꯅꯨꯄꯤ ꯁꯣꯅꯤꯀꯥꯅ, "ꯏꯆꯦ, ꯑꯩ ꯆꯥꯛ ꯊꯣꯡꯂꯛꯑꯒꯦ꯫" "ꯏꯃꯥꯅ ꯁꯨꯝ ꯊꯣꯡꯖꯅꯤ, ꯂꯥꯏꯔꯤꯛ ꯈꯔ ꯄꯥꯔꯨꯆꯣ꯫ ꯑꯩ ꯅꯪꯒꯤ ꯐꯤꯁꯦ ꯁꯥꯕꯤꯔꯒꯦ꯫ ꯆꯥꯛꯇꯣ ꯈꯔ ꯉꯟꯅꯕ ꯈꯔ ꯍꯥꯏꯔꯝꯃꯣ꯫ ꯏꯕꯥꯅꯤ ꯄꯨꯟꯅ ꯌꯨꯅꯤꯚꯔꯁꯤꯇꯤꯗ ꯆꯠꯇꯧꯔꯤꯕꯅꯤꯀꯣ꯫" ꯊꯣꯏꯕꯤꯁꯅꯥ ꯏꯃꯨꯡꯒꯤ ꯃꯇꯦꯡ ꯈꯖꯤꯛꯇꯪ ꯑꯣꯏꯅꯕ ꯍꯥꯏꯗꯨꯅ ꯐꯤ ꯁꯥꯔꯤ꯫ ꯃꯁꯥꯒꯤ ꯑꯋꯥꯠꯄ ꯑꯃ ꯐꯥꯎꯕ ꯅꯣꯡꯃꯇ ꯂꯩꯖꯗꯦ ꯏꯃꯨꯡꯁꯤꯒꯤ ꯈꯟꯗꯨꯅ꯫ ꯂꯦꯝꯕꯤꯅ, "ꯏꯃꯥꯒꯤ ꯁꯅꯥ, ꯆꯥꯛꯇꯣ ꯆꯥꯊꯣꯛꯂꯔꯣ, ꯊꯦꯡꯈ꯭ꯔꯅꯤ MU ꯆꯠꯄ꯫" ꯊꯣꯏꯕꯤꯁꯅꯥꯅ, "ꯏꯃꯥ, ꯁꯣꯅꯤꯀꯥ ꯍꯥꯟꯅ ꯄꯤꯖꯊꯣꯛꯑꯣ꯫ ꯃꯥꯗꯤ ꯌꯥꯝ ꯇꯞꯆꯕꯅꯤ, ꯆꯥꯛ ꯆꯥꯕ ꯂꯣꯏꯔꯒ ꯑꯃꯨꯛ ꯀꯦꯈꯤꯗꯣꯏ ꯑꯣꯏꯔꯤꯅꯤ꯫ ꯑꯩ ꯃꯆꯦꯠꯁꯤꯃ ꯈꯛꯇ ꯉꯥꯏꯔꯦꯕ, ꯐꯠ ꯑꯃꯨꯛꯇ ꯂꯣꯏꯁꯤꯜꯂꯝꯈꯤꯒꯦ꯫" ꯊꯣꯏꯕꯤꯁꯅꯥ ꯅꯪꯅꯗꯤ ꯉꯝꯍꯜꯂꯔꯣꯏ ꯈꯟꯅ ꯋꯥꯠꯂꯤꯕ ꯐꯤ ꯃꯇꯦꯛꯇꯣ ꯀꯟꯅ ꯁꯥꯔꯤ꯫ ꯁꯣꯅꯤꯀꯥꯅ, "ꯏꯆꯦ, ꯑꯩ ꯂꯣꯏꯔꯦ, ꯆꯠꯂꯁꯦ꯫" "ꯍꯣꯏ, ꯍꯣꯏ," ꯍꯥꯏꯔꯗꯨꯅ ꯕꯥꯠꯔꯨꯝꯗ ꯆꯪꯗꯨꯅ ꯖꯝ ꯆꯥꯏꯊꯔꯝꯃꯤ꯫ ꯆꯥꯛ ꯐꯠ ꯐꯠ ꯆꯥꯊꯣꯛꯏ, ꯁꯠ ꯁꯠ ꯂꯣꯏꯁꯤꯟꯗꯨꯅ꯫ "ꯆꯠꯂꯁꯤ ꯂꯥꯛꯑꯣ꯫ ꯏꯃꯥ, ꯆꯠꯂꯨꯈꯤꯒꯦ꯫" ꯁꯣꯅꯤꯀꯥ ꯊꯣꯏꯕꯤꯁꯅꯥꯒ ꯌꯨꯅꯤꯚꯔꯁꯤꯇꯤ ꯇꯝꯅ ꯂꯥꯛꯂꯝꯃꯤ꯫ ꯀ꯭ꯂꯥꯁ ꯃꯄꯨꯡ ꯐꯥꯅ ꯌꯥꯎꯔꯝꯃꯤ꯫ ꯂꯣꯏꯔꯗꯨꯅ ꯊꯣꯏꯕꯤꯁꯅꯥ ꯌꯨꯅꯤꯚꯔꯁꯤꯇꯤ ꯒꯦꯠꯇ ꯁꯣꯅꯤꯀꯥꯕꯨ ꯉꯥꯏꯔꯤ꯫ ꯁꯣꯅꯤꯀꯥꯅ, "ꯑꯊꯣꯏ, ꯅꯣꯏ ꯂꯩꯍꯧꯔꯣ꯫ ꯅꯃꯥꯟꯅꯕ ꯁꯥꯌꯣꯟꯒ ꯈꯪꯅꯩ ꯈꯪꯅ ꯈꯪꯅ ꯅꯪꯅ ꯇꯧꯔꯤꯗꯨꯕꯨ ꯆꯨꯝꯕ꯭ꯔꯣ?" ꯑꯊꯣꯏꯅ, "ꯌꯥꯝꯅ ꯆꯨꯝꯈ꯭ꯔꯕ ꯖꯥꯠꯅꯤ꯫ ꯑꯩꯒꯤ ꯑꯄꯥꯝꯕ ꯍꯥꯏꯖꯕꯅꯤ꯫ ꯁꯥꯌꯣꯟꯒꯤ ꯈꯛꯇꯒꯤꯔꯣ ꯅꯪꯁꯦ? ꯑꯩꯒꯤꯁꯨ ꯈꯔ ꯑꯣꯏꯕꯤꯌꯨ꯫ ꯁꯥꯌꯣꯟꯅ ꯂꯨꯅ ꯇꯧꯕꯗꯒꯤ ꯑꯩꯅ ꯍꯦꯟꯅ ꯇꯧꯅꯤꯗ꯫ ꯐꯖꯔꯤꯗꯨ ꯄꯥꯝꯃꯨꯏꯅꯦ꯫ ꯑꯩꯒꯁꯨ ꯄꯨꯟꯁꯤ, ꯍꯦꯟꯅ ꯉꯥꯟꯊꯣꯛꯅꯕ꯫" ꯊꯣꯏꯕꯤꯁꯅꯥꯅ, "ꯒꯦꯠ ꯌꯧꯔꯦ, ꯅꯌꯨꯝꯗ ꯇꯧꯔꯨꯔꯣ ꯃꯈꯥꯗꯤ꯫" ꯑꯊꯣꯏꯅ, "ꯏꯆꯦ, ꯅꯅꯥꯎꯅꯨꯄꯤ ꯁꯣꯅꯤꯀꯥꯁꯦ ꯁꯨꯝ ꯄꯥꯝꯖꯗꯅ ꯍꯥꯏꯖꯕꯅꯤ꯫ ꯁꯤꯗꯕꯨ ꯑꯩꯒꯤ ꯀꯔꯤ ꯏꯔꯥꯜꯅꯣ?" "ꯋꯥ ꯃꯈꯥ ꯇꯥꯔꯅꯨ꯫ ꯑꯗꯨꯗꯤ ꯏꯆꯦꯅ ꯐꯅꯕ ꯌꯥꯅꯕ ꯈꯔ ꯁꯤꯟꯕꯤꯔꯣꯅꯦ꯫" ꯊꯣꯏꯕꯤꯁꯅꯥ ꯃꯤꯠ ꯈꯥꯅ ꯌꯦꯡꯗꯨꯅ, "ꯅꯃꯥꯏꯗꯨꯗ ꯈꯨꯄꯥꯛꯁꯤꯅ ꯁꯦꯠ ꯁꯦꯠ ꯊꯥꯖꯤꯜꯂꯨꯔꯣ꯫ ꯍꯩꯔꯪ ꯇꯨꯔꯪ ꯇꯧꯕ ꯅꯁꯥꯗꯣ ꯑꯃꯨꯔꯛ ꯑꯅꯤꯔꯛ ꯊꯥꯕꯗ ꯑꯗꯨꯝ ꯇꯥꯔꯅꯤ꯫ ꯅꯨꯄꯤꯅꯦꯅ ꯎꯁꯤꯠꯇ꯭ꯔꯤꯕꯒꯥꯗꯨꯔꯣ? ꯌꯨꯅꯤꯚꯔꯁꯤꯇꯤꯒꯤ ꯊꯥꯛ ꯌꯧꯔꯕ ꯅꯈꯣꯏꯅ ꯑꯗꯨꯛ ꯌꯥꯝꯅ ꯃꯣꯔꯦꯜ ꯌꯥꯎꯗ꯭ꯔꯤꯗꯨꯕꯨ ꯀꯔꯤꯒꯤꯅꯣ? ꯇꯝꯕꯤꯌꯨꯔꯣ?" ꯆꯪꯁꯤꯟꯗꯨꯅ ꯈꯨꯠ ꯊꯥꯒꯦ ꯇꯧꯏ ꯁꯣꯅꯤꯀꯥꯅ꯫ "ꯏꯆꯦ, ꯁꯦ, ꯃꯥꯟꯅꯔꯨꯔꯅꯨ꯫ ꯏꯀꯥꯏꯕꯅ ꯁꯤꯔꯦ꯫ ꯃꯤ ꯃꯌꯥꯝꯁꯦ ꯌꯦꯡꯂꯛꯑꯦ꯫ ꯁꯦ, ꯇꯣꯛꯎ꯫" ꯑꯊꯣꯏꯒꯤ ꯃꯃꯥꯟꯅꯕ ꯑꯃꯅ, "ꯏꯇꯥꯎ, ꯅꯨꯄꯤꯒ ꯃꯥꯟꯅꯕ ꯍꯧꯅꯗꯦ꯫" ꯊꯣꯏꯕꯤꯁꯅꯥꯅ, "ꯑꯗꯨꯕꯨ ꯃꯥꯒꯤ ꯃꯃꯥꯏꯗꯣ ꯑꯩꯅ ꯊꯨꯗꯦꯛꯈꯤꯅꯤ꯫" MU get opposite ꯁꯥꯏꯗꯇ ꯂꯦꯞꯇꯨꯅ ꯃꯈꯣꯏ ꯌꯨꯝꯂꯣꯝꯒꯤ ꯒꯥꯔꯤ ꯉꯥꯏꯔꯝꯃꯤ꯫ ꯁꯣꯅꯤꯀꯥꯅ, "ꯏꯆꯦ, ꯑꯥꯗ ꯂꯥꯞꯇꯛꯅ ꯀꯥꯔꯗ ꯂꯦꯞꯇꯨꯅ ꯑꯩꯈꯣꯏꯔꯣꯝꯗ ꯌꯦꯡꯂꯛꯂꯤꯕ ꯅꯨꯄꯥꯁꯦ ꯑꯩ ꯎꯈꯤꯒꯨꯝ ꯇꯧꯔꯦ꯫" ꯈꯣꯏꯗꯧꯅꯒ ꯃꯔꯣꯟ ꯑꯃ ꯁꯥꯎꯒꯠꯄꯅꯦ꯫ "ꯀꯅꯥꯅꯣ ꯌꯦꯡꯉꯛꯏꯕꯣ?" ꯍꯥꯏꯔꯞ ꯂꯩꯊꯣꯛꯇꯨꯅ ꯌꯦꯡꯉꯤ꯫ ꯑꯩꯈꯣꯏꯔꯣꯝꯗ ꯂꯥꯛꯄ ꯕꯕꯥ ꯏꯕꯣꯍꯜꯒꯤ ꯂꯧ ꯂꯧꯒꯦ ꯇꯧꯔꯝꯕ ꯃꯤꯁꯛꯇꯨꯅꯤꯅꯦ꯫ ꯑꯗꯨꯝ ꯂꯥꯛꯄꯅꯦ, ꯂꯧꯕꯨꯛ ꯌꯦꯡꯂꯒ ꯑꯗꯨꯝ ꯆꯠꯈꯤꯕꯅꯦ꯫ ꯂꯟꯅ, "ꯃꯣꯏ ꯑꯅꯤ ꯒꯥꯔꯤ ꯉꯥꯏꯔꯤꯕꯁꯦ ꯀꯨꯏꯔꯦꯗ꯫ ꯑꯩꯕꯨ ꯊꯦꯡꯕꯤꯔꯝꯂꯒꯦ ꯍꯥꯏꯔꯨꯔꯁꯤꯔꯥꯅꯦ? ꯀꯔꯤꯅꯣ ꯈꯪꯗꯦꯗ, ꯄꯨꯡꯁꯣꯟꯗ ꯁꯣꯜꯂꯦ꯫ ꯑꯩꯁꯦ ꯍꯥꯟꯅꯒꯤ ꯂꯟꯗꯣ ꯑꯣꯏꯗ꯭ꯔꯦꯗ꯫ ꯑꯩꯕꯨ ꯈꯣꯡꯁꯦ ꯊꯥꯡꯖꯤꯟꯕ ꯉꯝꯗꯦꯃꯤ꯫ ꯌꯦꯡꯅꯤꯡꯂꯤꯗꯤ ꯃꯤꯠꯁꯤꯁꯨ꯫ ꯑꯩꯗꯤ ꯊꯥꯕꯨ ꯊꯥꯖꯔꯨꯗꯦ꯫ ꯃꯥꯒꯤ ꯃꯇꯧꯗꯨꯗ ꯂꯥꯏꯔꯤꯛꯀꯥꯗꯤ ꯑꯥ ꯌꯧꯖꯔꯤꯕ ꯖꯥꯠꯅꯤꯅꯦ꯫ ꯀꯔꯤꯁꯨ ꯍꯥꯏꯉꯝꯗ꯭ꯔꯕ ꯆꯤꯟꯕꯥꯜꯁꯦ ꯄꯨꯗꯨꯅ ꯆꯠꯂꯒꯦꯀꯣ, ꯊꯣꯏꯕꯤꯁꯅꯥ꯫ ꯉꯥꯏꯍꯥꯛ ꯁꯨꯝ ꯉꯥꯏꯔꯕ ꯃꯇꯨꯡꯗ ꯒꯥꯔꯤ ꯂꯥꯛꯇꯨꯅ ꯌꯨꯝꯂꯣꯝꯗ ꯍꯜꯂꯛꯈꯤ꯫ ꯁꯣꯅꯤꯀꯥꯅ, "ꯏꯆꯦ, ꯉꯁꯥꯏꯒꯤ ꯅꯨꯄꯥꯗꯣ ꯐꯠꯇꯕ ꯃꯤꯗꯤ ꯃꯥꯟꯗꯦ꯫ ꯑꯩꯈꯣꯏ ꯁꯤꯗ ꯇꯣꯏꯅ ꯂꯥꯛꯂꯤꯗꯣ ꯃꯔꯝ ꯑꯃꯗꯤ ꯂꯩꯔꯝꯅꯤ꯫" "ꯈꯪꯗꯦ, ꯈꯪꯗꯦ꯫ ꯄꯞ ꯄꯞ ꯆꯠꯁꯤ, ꯌꯨꯝ ꯌꯧꯅꯕ꯫ ꯊꯕꯛꯁꯤꯡ ꯂꯣꯏꯁꯤꯜꯂꯨꯒꯗꯧꯕ ꯌꯥꯝꯅ ꯂꯩꯔꯤ꯫" ꯑꯁꯨꯝꯅ ꯋꯥꯔꯤ ꯁꯥꯟꯅꯔꯗꯨꯅ ꯌꯨꯝꯗ ꯆꯪꯃꯤꯟꯅꯔꯛꯏ꯫ ꯏꯕꯣꯍꯜ ꯃꯁꯥ ꯁꯥꯖꯦꯜ ꯇꯧꯔꯤ꯫ "ꯇꯣꯝꯊꯤꯟ, ꯅꯪꯕꯨ ꯍꯧꯒꯠꯂꯣꯅꯦ꯫ ꯑꯗꯨꯝꯅ ꯇꯧꯔꯕꯗꯤ ꯅꯁꯥ ꯐꯔꯔꯣꯏꯅꯦꯍꯦ꯫" ꯇꯣꯝꯊꯤꯟꯅ, "ꯕꯕꯥꯅ ꯑꯁꯨꯛ ꯌꯥꯝꯅ ꯉꯜꯂꯤꯁꯤꯕꯨ ꯀꯩꯅꯣꯃꯤ? ꯕꯕꯥꯅ ꯇꯨꯝꯕ ꯌꯥꯗ꯭ꯔꯗꯅ ꯀꯣꯏꯆꯠ ꯆꯠꯂ ꯂꯩꯔꯒ꯫ ꯍꯥꯏ, ꯄꯨꯡ 7-8 ꯇꯥꯔꯁꯤ ꯐꯥꯎꯕ ꯉꯜꯂꯤꯕ꯭ꯔꯣ? ꯑꯗꯨꯛ ꯌꯥꯝꯅ ꯇꯜꯂꯕꯗꯤ ꯃꯤ ꯑꯣꯏꯔꯣꯏꯀꯣ꯫ ꯑꯉꯥꯡ ꯑꯣꯏꯔꯤꯉꯩ ꯃꯇꯝ ꯆꯥꯅ ꯍꯧꯒꯠꯇꯨꯅ, ꯃꯇꯝꯒꯤ ꯃꯃꯜ ꯈꯪꯅ ꯍꯣꯠꯅꯍꯧꯔꯕꯇꯗ ꯅꯨꯡꯉꯥꯏꯕ, ꯌꯥꯏꯐꯕ ꯍꯥꯏꯕꯗꯣ ꯑꯣꯏꯒꯗꯧꯔꯤꯕꯅꯤ꯫" "ꯕꯕꯥ, ꯑꯩꯁꯨ ꯈꯪꯉꯦ꯫ ꯑꯁꯨꯛ ꯀꯟꯅ ꯍꯣꯠꯅꯔꯤꯁꯤꯗ ꯏꯃꯥꯟꯅꯕꯁꯤꯡꯗꯤ ꯑꯩꯒꯤ ꯁꯨꯃꯥꯏꯅ ꯍꯣꯠꯅꯄꯣꯠꯇꯦ꯫" "ꯍꯣꯠꯅꯔꯤꯕ꯭ꯔꯥ? ꯍꯧꯖꯤꯛꯇ ꯍꯧꯒꯠꯂꯤꯕꯗꯣ? ꯅꯣꯏꯁꯦ ꯇꯨꯡꯒꯤ ꯌꯨꯝꯕꯤꯅꯤ꯫ ꯅꯈꯣꯏꯅ ꯆꯪ ꯆꯪ ꯂꯥꯎꯅ ꯅꯁꯥ ꯅꯔꯦꯡ ꯐꯅ ꯂꯩꯍꯧꯔꯕꯗꯤ ꯇꯨꯡꯒꯤ ꯍꯧꯔꯛꯀꯗꯧꯔꯤꯕ ꯃꯤꯔꯣꯟꯒꯤ ꯑꯐꯕ ꯍꯥꯏꯕꯗꯣ ꯑꯣꯏꯒꯗꯧꯔꯤꯕꯅꯤ꯫" "ꯑꯩꯁꯨ ꯈꯪꯉꯦ, ꯌꯥꯍꯧꯔꯛꯄꯗ ꯉꯥꯏꯔꯤ꯫ ꯉꯥꯏꯍꯥꯛꯇ ꯇꯨꯃꯤꯟꯅ ꯂꯩꯖꯒꯦꯕ꯫" "ꯅꯆꯜ ꯊꯣꯏꯕꯤꯁꯅꯥꯅ ꯍꯣꯠꯅꯔꯤꯁꯦ ꯌꯦꯡꯉꯨ, ꯉꯥꯏꯍꯥꯛꯇ ꯇꯨꯃꯤꯟꯅ ꯂꯩꯊꯣꯛꯇꯦ꯫ ꯑꯩꯅ ꯉꯜꯂꯦꯅ ꯍꯧꯒꯠꯄꯕꯨ ꯃꯥꯅ ꯐꯤ ꯍꯦꯛꯇ ꯁꯥꯗꯨꯅ ꯂꯩꯔꯝꯃꯤ꯫" ꯇꯣꯝꯊꯤꯟꯅ, "ꯍꯥꯏꯁꯨ ꯍꯥꯏꯕꯅꯤ, ꯏꯆꯜꯁꯦ ꯋꯥꯗꯤ ꯋꯥꯖꯔꯕꯅꯤ꯫ ꯃꯥ ꯃꯁꯤꯅ ꯇꯧꯔꯤꯁꯦ ꯑꯩ ꯃꯥ ꯎꯅꯤ ꯈꯟꯕꯗ ꯃꯈꯣꯏꯗ ꯁꯨꯛꯆꯪ ꯍꯦꯛ ꯆꯪꯅꯤꯡꯗꯦ꯫ ꯑꯗꯨꯕꯨ ꯍꯟꯗꯛꯇꯤ ꯏꯆꯜꯒꯤ ꯃꯇꯦꯡ ꯄꯥꯡꯕ ꯑꯣꯏꯅ ꯂꯧ ꯌꯩꯕ ꯅꯨꯃꯤꯠꯇꯨꯕꯨꯗꯤ ꯑꯩꯁꯨ ꯌꯥꯎꯕꯤ ꯇꯥꯔꯦ꯫ ꯑꯁꯨꯛ ꯀꯨꯏꯔꯕꯁꯦ ꯅꯣꯡꯃꯇ ꯂꯧꯕꯨꯛ ꯀꯨꯝꯈꯤꯗ꯭ꯔꯕ ꯅꯪꯁꯦ ꯍꯟꯗꯛ ꯀꯨꯝꯗꯧꯔꯤꯕꯅꯤꯅꯦ꯫ ꯍꯩꯒꯗ꯭ꯔꯣ? ꯏꯆꯥꯗꯤ ꯂꯩꯈꯣꯝ ꯂꯩꯅꯥꯡ ꯑꯃꯣꯠꯄ ꯀꯌꯥ ꯍꯩꯅꯗꯗꯥꯏꯅꯦ? ꯄꯨꯡꯉꯥꯡꯗ ꯉꯥꯡꯉꯤ ꯑꯩꯈꯣꯏ ꯕꯕꯥꯁꯤꯃ꯫ ꯍꯟꯗꯛꯇꯤ ꯏꯆꯜꯒꯤ ꯃꯇꯦꯡ ꯄꯥꯡꯕ ꯑꯣꯏꯅ ꯌꯥꯎꯔꯅꯤ꯫ ꯑꯁꯨꯝꯅ ꯍꯥꯏꯔꯝꯂꯒ ꯋꯥꯁꯔꯨꯝꯗ ꯆꯪꯈꯤ꯫ ꯏꯕꯣꯍꯜꯅ ꯁꯛꯇꯥꯁꯤꯒ ꯉꯥꯡꯊꯣꯔꯛꯏꯁꯤꯒ, "ꯃꯣꯕꯥꯏꯜ ꯄꯥꯏꯔꯒ ꯒꯦꯝ ꯁꯥꯟꯅꯕꯗꯤ ꯌꯥꯔꯣꯏꯅꯦ ꯂꯧꯕꯨꯛꯇꯨꯗꯗꯤ꯫" ꯇꯣꯝꯊꯤꯟ ꯆꯦꯟꯊꯣꯔꯛꯇꯨꯅ, "ꯕꯕꯥ, ꯏꯆꯟ ꯊꯣꯏꯕꯤꯁꯅꯥ ꯍꯣꯏꯔꯣꯝꯗꯔꯣ ꯈꯣꯟꯖꯦꯜ ꯑꯃ ꯇꯥꯔꯤꯁꯤꯕꯣ? ꯕꯕꯥꯕꯨ ꯑꯩ ꯇꯥꯗꯦꯅꯦꯍꯦ꯫" "ꯇꯥꯔꯣꯏ, ꯉꯥꯡꯅꯕ ꯍꯣꯠꯅꯔꯤꯉꯩꯗ꯫ ꯊꯤꯗ ꯁꯛꯇꯥꯁꯤꯒ꯫ ꯑꯩ ꯑꯃꯨꯛꯇ ꯆꯪꯗꯨꯅ ꯌꯦꯡꯂꯨꯈꯤꯒꯦ꯫" ꯊꯣꯏꯕꯤꯁꯅꯥꯒꯤ ꯃꯇꯧ ꯎꯕꯗ, "ꯀꯩꯗꯧꯕ ꯌꯥꯎꯔꯦ ꯏꯄꯥꯒꯤ ꯊꯣꯏꯕꯤ?" ꯊꯣꯏꯕꯤꯁꯅꯥ ꯇꯨꯃꯤꯟ ꯋꯥ ꯉꯥꯡꯗ ꯂꯩ꯫ ꯏꯕꯣꯍꯜꯅ ꯃꯈꯥ ꯇꯥꯔꯛꯏ, "ꯏꯄꯥꯒꯤ ꯏꯕꯦꯝꯃ, ꯏꯄꯥꯗ ꯍꯥꯏꯌꯨ, ꯏꯆꯥꯒꯤ ꯅꯨꯡꯉꯥꯏꯇꯕꯗꯣ꯫ ꯏꯆꯥꯒꯤꯗꯃꯛꯇ ꯏꯄꯥ ꯂꯩꯔꯤꯁꯤꯗꯤ꯫ ꯏꯆꯥꯒꯤ ꯆꯝꯖꯕ ꯅꯇꯧꯅ ꯑꯗꯨꯝꯅ ꯂꯩꯕꯗꯣ ꯏꯄꯥ ꯌꯦꯡꯕ ꯉꯝꯗꯦꯅꯦ꯫" ꯊꯣꯏꯕꯤꯁꯅꯥ ꯊꯃꯣꯏꯗ ꯂꯣꯠꯇꯨꯅ ꯊꯝꯕ ꯉꯝꯂꯛꯇ, "ꯕꯕꯥ, ꯑꯩ ꯌꯥꯝ ꯋꯥꯏ꯫ ꯑꯩ ꯈꯥꯡꯕ ꯉꯝꯕꯒꯤ ꯄꯥꯡꯒꯜꯗꯣ ꯂꯩꯁꯤꯜꯂꯛꯇ꯭ꯔꯦ꯫" "ꯏꯆꯥꯒꯤ ꯑꯋꯥꯕꯗꯣ ꯏꯄꯥꯗ ꯍꯥꯏꯌꯨ꯫ ꯋꯥ ꯑꯃꯠꯇ ꯂꯣꯠꯇꯅ ꯊꯝꯕ ꯉꯝꯗꯕꯤ ꯏꯆꯥꯅ ꯀꯔꯤꯒꯤꯅꯣ ꯉꯁꯤꯗꯤ ꯂꯣꯠꯂꯤꯕ?" ꯊꯣꯏꯕꯤꯁꯅꯥ ꯈꯥꯡꯕ ꯉꯝꯗ ꯍꯤꯛ ꯍꯤꯛ ꯀꯞꯂꯗꯨꯅ, "ꯕꯕꯥ, ꯑꯩ ꯍꯤꯡꯅꯤꯡꯕ ꯄꯣꯛꯂꯛꯇ꯭ꯔꯦ꯫ ꯄꯨꯟꯁꯤꯒꯤ ꯑꯋꯥꯕ ꯀꯌꯥ ꯐꯪꯂꯕꯁꯨ ꯌꯨꯝꯗ ꯃꯣꯃꯣꯟ ꯅꯣꯛꯆꯅ ꯈꯥꯡꯖꯒꯦ ꯈꯟꯖꯕ ꯑꯩꯁꯦ ꯉꯥꯏꯍꯥꯛ ꯐꯥꯎꯕ ꯄꯣꯊꯥꯕ ꯂꯩꯇ꯭ꯔꯦ꯫ ꯑꯩꯅ ꯑꯁꯨꯛ ꯀꯟꯅ ꯍꯣꯠꯅꯖꯕ, ꯑꯩꯅ ꯑꯁꯨꯛ ꯋꯥꯖꯕꯁꯦ ꯑꯩꯒꯤ ꯂꯥꯏꯕꯛ ꯀꯗꯥꯏꯗꯅꯣ? ꯑꯩꯕꯨ ꯃꯤ ꯑꯣꯏꯅ ꯄꯣꯛꯍꯟꯕꯤꯔꯤꯕꯁꯤꯕꯨ ꯀꯔꯤꯒꯤꯅꯣ?" "ꯏꯆꯥ ꯀꯩꯗꯧꯔꯦ? ꯏꯄꯥꯗ ꯒ꯭ꯌꯥꯟ ꯇꯥꯍꯜꯂꯨ꯫ ꯏꯆꯥꯕꯨ ꯀꯩꯗꯧꯔꯒꯦ?" "ꯏꯃꯥꯒꯤ ꯍꯥꯟꯅꯒꯤ ꯑꯅꯥꯕꯗꯣ ꯑꯃꯨꯛ ꯍꯧꯔꯦ꯫ ꯑꯗꯨꯒ ꯏꯃꯥꯒ ꯏꯆꯟꯒꯅ ꯇꯨꯡꯁꯤꯟꯖꯕ ꯄꯩꯁꯥꯁꯤꯡꯕꯨꯁꯨ ꯕꯕꯥꯅ ꯂꯣꯏꯅ ꯃꯥꯡꯍꯟꯈ꯭ꯔꯦ꯫ ꯑꯩ ꯍꯧꯖꯤꯛ ꯀꯩꯗꯧꯒꯗꯕꯅꯣ ꯈꯪꯗ꯭ꯔꯦ ꯕꯕꯥ꯫ ꯏꯃꯥꯒꯤ ꯑꯅꯥꯕꯁꯨ, ꯂꯧꯕꯨꯛꯀꯤ ꯐꯧ ꯈꯥꯎꯕ ꯃꯇꯝꯁꯨ ꯌꯥꯔꯕꯅꯤ꯫ ꯑꯩ ꯈꯟꯐꯝ ꯈꯪꯗ꯭ꯔꯦ ꯕꯕꯥ꯫ ꯄꯩꯁꯥꯁꯨ ꯂꯣꯏꯁꯤꯟꯕꯤꯕ, ꯏꯃꯨꯡꯁꯤꯒꯤ ꯏꯖꯠꯁꯨ ꯃꯥꯡꯍꯟꯕꯤꯕ꯫ ꯑꯩꯈꯣꯏ ꯕꯕꯥꯅ ꯇꯧꯔꯤꯁꯦ ꯀꯔꯤꯅꯣ?" "ꯀꯞꯂꯅꯨ, ꯏꯄꯥ ꯁꯦꯜꯗꯣ ꯋꯥꯏꯕꯤꯔꯒꯦ꯫ ꯏꯄꯥꯗ ꯂꯩꯕ ꯈꯔꯁꯨ ꯁꯤꯖꯤꯟꯅꯔꯣ꯫ ꯁꯦ, ꯍꯧꯒꯠꯂꯣ꯫ ꯑꯗꯨꯝꯅ ꯐꯝꯗꯨꯅ ꯂꯩꯕ ꯄꯛꯆꯗꯦ꯫ ꯏꯆꯥꯗꯤ ꯃꯇꯝ ꯄꯨꯝꯕꯗ ꯊꯧꯅꯥ ꯂꯩꯕꯤ, ꯋꯥꯈꯜ ꯆꯥꯎꯕꯤꯅꯤ꯫ ꯂꯧꯕꯨꯛ ꯂꯣꯝꯗ ꯆꯠꯇꯨꯅ ꯏꯄꯥꯒ ꯑꯃꯨꯛꯇ ꯌꯦꯡꯂꯨꯁꯤ, ꯂꯥꯎ꯫" ꯊꯣꯏꯕꯤꯁꯅꯥꯒ ꯏꯕꯣꯍꯜꯒ ꯄꯨꯟꯅ ꯂꯧꯕꯨꯛ ꯂꯣꯝꯗ ꯌꯦꯡꯕ ꯂꯥꯛꯂꯤ꯫ ꯂꯧꯕꯨꯛ ꯀꯨꯝꯊꯗꯨꯅ ꯌꯦꯡꯂꯝꯃꯤ꯫ ꯐꯧ ꯆꯔꯣꯡꯅ ꯖꯨꯝ ꯖꯨꯝ, ꯐꯧꯅꯥꯅ ꯏꯀꯥꯏꯅ ꯂꯣꯠꯆꯔꯤ꯫ ꯏꯕꯣꯍꯜꯅ, "ꯌꯥꯝꯅ ꯐꯔꯦ ꯍꯟꯗꯛꯇꯤ꯫ ꯏꯆꯥꯒꯤꯁꯦ ꯍꯥꯟꯅꯗꯒꯤ ꯍꯦꯟꯅ ꯂꯣꯛꯀꯗꯧꯔꯤ꯫ ꯏꯆꯥꯒꯤ ꯍꯟꯗꯛ ꯁꯅꯥ ꯑꯆꯧꯕ ꯑꯃ ꯁꯥꯍꯧꯕ ꯌꯥꯔꯅꯤ꯫" "ꯕꯕꯥ, ꯅꯆꯥꯅꯕꯨ ꯀꯔꯤ ꯈꯪꯗꯣꯏꯅꯣ? ꯏꯁꯣꯔꯅ ꯄꯤꯅꯕꯤꯕꯅꯤ꯫" "ꯏꯁꯤꯡꯁꯦ ꯌꯥꯔꯤꯃꯈꯩ ꯊꯥꯗꯣꯛꯈ꯭ꯔꯣ꯫ ꯃꯦꯆꯤꯟ ꯆꯪꯕ ꯕꯦꯔꯥ ꯑꯣꯏꯅꯤ꯫ ꯏꯄꯥ ꯃꯦꯆꯤꯟ ꯃꯄꯨꯗꯣ ꯍꯣꯔꯦꯟ ꯎꯅꯕꯤꯔꯨꯔꯒꯦ꯫ ꯏꯄꯥꯅ ꯇꯞꯅ ꯄꯤꯒꯦ ꯍꯥꯏꯕꯗ ꯑꯗꯨꯝ ꯌꯥꯅꯤ꯫ ꯀꯔꯤꯁꯨ ꯈꯜꯂꯨꯔꯅꯨ, ꯏꯆꯥꯁꯤꯗꯤ꯫" ꯏꯕꯣꯍꯜ ꯊꯃꯣꯏꯗ ꯃꯊꯟꯇ ꯈꯟꯖꯩ, "ꯀꯌꯥꯗ ꯐꯠꯇ꯭ꯔꯤꯕꯅꯣ ꯚꯥꯏ ꯃꯥꯂꯦꯝ ꯅꯪꯁꯦ꯫ ꯅꯪꯒꯤ ꯅꯆꯥꯒꯨꯝꯕꯁꯤꯗꯤ ꯉꯁꯤꯒꯤ ꯇꯥꯏꯕꯪꯁꯤꯗ ꯐꯪꯕ ꯑꯇꯥꯡꯕꯅꯤ꯫ ꯏꯟꯊꯣꯛꯅꯁꯨ ꯋꯥꯈꯜ ꯌꯥꯎꯗꯦꯗ꯫" "ꯕꯕꯥ, ꯑꯥꯗ ꯈꯨꯠ ꯈꯠꯇꯨꯅ ꯀꯧꯔꯤꯁꯦ ꯗꯥ ꯇꯣꯝꯊꯤꯟ ꯅꯠꯇ꯭ꯔꯣ?" "ꯇꯟꯈ꯭ꯔꯕ ꯑꯉꯥꯡꯅꯤ꯫ ꯀꯨꯝꯃꯛꯑꯒ ꯀꯣꯛ ꯍꯥꯏꯕ ꯌꯥꯕꯗꯣ꯫ ꯃꯁꯤꯅ ꯃꯤ ꯑꯣꯏꯔꯛꯀꯗꯕꯁꯤ ꯑꯩ ꯈꯟꯕꯗ ꯋꯥꯏ꯫ ꯚꯥꯏ, ꯀꯅꯥ ꯀꯅꯥꯅꯣ ꯈꯔꯁꯨ ꯌꯥꯎꯕ ꯃꯥꯜꯂꯤꯅꯦꯍꯦ꯫ ꯀꯥꯔꯁꯤ, ꯂꯥꯛꯑꯣ, ꯂꯥꯛꯑꯣ꯫" ꯂꯧꯕꯨꯛꯇꯒꯤ ꯀꯥꯔꯛꯄꯗ ꯂꯟꯅ, "ꯄꯥꯕꯨꯡ, ꯑꯩ ꯊꯕꯛ ꯆꯠꯄ ꯊꯣꯛꯂꯛꯄꯗ ꯁꯨꯝ ꯆꯪꯖꯔꯛꯄꯅꯤ꯫" "ꯀꯔꯤ ꯂꯩꯔꯦ ꯏꯕꯨꯡꯉꯣ?" "ꯄꯥꯕꯨꯡꯅ ꯇꯣꯝꯊꯤꯟꯒꯤ ꯍꯣꯠꯅꯔꯤꯕ ꯊꯕꯛꯀꯤ ꯃꯤꯗꯣ ꯑꯩ ꯈꯪꯖꯩ꯫ ꯃꯥꯅ ꯍꯣꯠꯅꯕ ꯃꯤ ꯑꯃꯠꯇ ꯃꯥꯏ ꯄꯥꯛꯈꯤꯗ꯭ꯔꯕꯅꯤ꯫ ꯑꯩꯅ ꯃꯁꯛ ꯃꯨꯟꯅ ꯈꯪꯖꯕ ꯃꯤꯅꯤ꯫ ꯄꯥꯕꯨꯡꯍꯣꯏꯒꯤ ꯊꯥꯖꯕ ꯃꯥꯡꯍꯟꯕꯗꯤ ꯅꯠꯆꯗꯦ꯫ ꯑꯩꯅ ꯈꯪꯖꯕꯗꯣ ꯍꯥꯏꯖꯕꯅꯤ꯫" "ꯈꯪꯗꯦ ꯇꯧꯔꯤꯕꯁꯦ꯫ ꯄꯤꯁꯤꯟꯈ꯭ꯔꯤꯕ ꯄꯩꯁꯥ ꯃꯌꯥꯝꯗꯨꯒ ꯃꯥꯡꯒꯗꯧꯔꯤꯕ꯭ꯔꯥ ꯑꯩꯕꯨ? ꯏꯆꯥ ꯊꯣꯏꯕꯤꯁꯅꯥꯒꯤ ꯃꯊꯥ ꯁꯥꯕ ꯂꯣꯏꯗ꯭ꯔꯤꯉꯩ ꯇꯣꯝꯊꯤꯟꯒꯤ ꯑꯃꯨꯛ ꯁꯦꯜ ꯑꯣꯟꯊꯣꯛꯅ ꯌꯥꯝꯅ ꯆꯪꯈ꯭ꯔꯕꯅꯤ꯫" ꯂꯟ ꯈꯪꯍꯧꯗ ꯆꯤꯟꯕꯥꯟ ꯀꯥꯡꯈꯤ꯫ "ꯊꯣꯏꯕꯤꯁꯅꯥꯒꯤ ꯀꯔꯤ ꯄ꯭ꯔꯣꯕ꯭ꯂꯦꯝ ꯂꯩꯔꯕꯒꯦ?" ꯊꯣꯏꯕꯤꯁꯅꯥꯅ, "ꯁꯤꯗ ꯅꯈꯣꯏꯅ ꯌꯥꯎꯕꯒꯤ ꯗꯔꯀꯥꯔ ꯑꯣꯏꯗꯦ꯫ ꯑꯩꯒꯤ ꯄꯔꯁꯣꯅꯦꯜꯅꯦ꯫ ꯆꯤꯝꯕꯥꯜ ꯐꯖꯕ, ꯅꯐꯤ ꯅꯥꯟꯕ ꯅꯣꯏꯅ ꯄꯨꯛꯆꯦꯜ ꯁꯦꯡꯕ ꯁꯥꯔꯕꯁꯨ, ꯊꯃꯣꯏꯗ ꯂꯩꯔꯤꯕ ꯍꯨꯗꯨꯗꯤ ꯑꯩꯈꯣꯏꯒꯤ ꯈꯨꯡꯒꯪꯒꯤ ꯆꯝꯖꯔꯕ ꯃꯤꯁꯤꯡꯅꯁꯨ ꯈꯪꯉꯤ꯫ ꯕꯕꯥ, ꯀꯔꯤꯒꯤ ꯋꯥꯔꯤꯅꯣ? ꯁꯣꯏꯗ꯭ꯔꯤꯈꯩ ꯁꯣꯏ ꯍꯥꯏꯕꯤꯅꯕ ꯀꯅꯥꯁꯨ ꯂꯩꯇꯦ꯫ ꯁꯣꯏꯔꯀꯥꯟꯗ ꯁꯣꯏ ꯍꯥꯏꯕꯒꯤ ꯀꯥꯟꯅꯕꯕꯨ ꯀꯔꯤꯅꯣ? ꯏꯊꯤꯡꯒꯥꯏ꯫" "ꯊꯣꯏꯕꯤꯁꯅꯥ, ꯑꯗꯨꯝꯅ ꯍꯥꯏꯅꯨ꯫ ꯅꯕꯨꯡꯒꯨꯝꯕꯅꯤꯅꯦ꯫ ꯏꯕꯨꯡꯉꯣ ꯂꯟ, ꯁꯥꯎꯅꯨꯀꯣ꯫ ꯃꯥꯗꯤ ꯍꯥꯏꯅꯤꯡ ꯍꯥꯏꯅꯤꯡꯕ ꯕꯜ ꯂꯩꯇꯕꯅꯤ꯫ ꯗꯣꯡ ꯗꯣꯡ ꯍꯥꯏꯕꯅꯤ꯫ ꯃꯕꯨꯛꯇꯗꯤ ꯀꯔꯤꯁꯨ ꯂꯩꯇꯕꯅꯤ꯫" "ꯍꯣꯏ ꯄꯥꯕꯨꯡ, ꯅꯆꯥ ꯀꯔꯤꯁꯨ ꯈꯟꯖꯗꯦꯗ꯫ ꯑꯗꯨꯗꯤ ꯑꯩ ꯑꯃꯨꯛ ꯌꯧꯖꯔꯨꯈꯤꯒꯦ꯫" "ꯀꯅꯥꯅꯣ ꯏꯕꯨꯡꯉꯣ ꯅꯪꯗꯤ?" "ꯂꯟꯒ ꯊꯕꯛ ꯄꯨꯟꯖꯕꯅꯤ꯫ ꯁꯨꯔꯦꯁ ꯀꯧꯖꯩ, ꯄꯥꯕꯨꯡ꯫ ꯆꯠꯆꯔꯨꯈꯤꯒꯦ, ꯆꯠꯆꯔꯨꯈꯤꯒꯦ꯫" ꯀꯥꯔꯗꯨ ꯊꯧꯔꯗꯨꯅ ꯂꯝꯕꯤꯗ ꯁꯨꯔꯦꯁꯅ, "ꯋꯥꯍꯩꯁꯤꯡꯗꯣ ꯐꯖꯩꯍꯦ꯫ ꯑꯗꯨꯗꯣ ꯇꯥꯒꯦꯅ ꯃꯣꯏꯒꯤ ꯐꯅꯕ ꯄꯥꯎ ꯄꯨꯕꯤꯔꯨꯔꯤꯕꯅꯤꯅꯦ꯫ ꯀꯔꯤ ꯈꯜꯂꯤꯒꯦ, ꯃꯣꯟꯗ꯭ꯔꯪ ꯃꯄꯥ? "ꯏꯇꯥꯎ, ꯅꯪ ꯎꯔꯛꯄ꯭ꯔꯥ? ꯃꯥꯒꯤ ꯃꯃꯤꯠ ꯏꯄꯣꯝ ꯄꯣꯝꯂꯗꯅ ꯋꯥꯈꯜ ꯅꯨꯡꯉꯥꯏꯇ ꯀꯞꯂꯨꯕꯒꯤ ꯃꯥꯜꯂꯦ꯫ ꯅꯨꯡꯉꯥꯏꯇꯅ ꯂꯩꯔꯤꯉꯩ ꯑꯩꯅ ꯍꯦꯛ ꯍꯥꯏꯖꯤꯜꯂꯨꯕꯗꯣ ꯑꯗꯨꯗ ꯁꯥꯎꯔꯤꯕ ꯑꯣꯏꯔꯦꯅꯦ꯫" ꯍꯟꯗꯦꯅꯦ, ꯌꯥꯝ ꯃꯨꯟꯅ ꯌꯦꯡꯕꯤꯔꯝꯃꯦꯕ꯫ ꯑꯗꯨꯛ ꯊꯤꯅ ꯍꯥꯏꯔꯛꯄꯗꯨ ꯐꯥꯎꯕ ꯍꯟꯗ꯭ꯔꯗꯤ ꯑꯩꯁꯨ ꯀꯔꯤ ꯎꯄꯥꯏꯅꯣ? ꯍꯌꯦꯡ ꯏꯇꯥꯎꯒꯤ ꯑꯣꯏꯔꯀꯥꯟꯗ ꯆꯥꯅꯤꯡꯕ ꯑꯃ ꯊꯣꯡꯍꯜꯂꯒ ꯆꯥꯊꯣꯛꯄ ꯍꯥꯏꯗꯨꯅꯤ꯫ ꯑꯩꯗꯤ ꯃꯇꯝ ꯄꯨꯝꯕꯗ ꯁꯞꯄꯣꯔꯠ ꯑꯣꯏꯖꯔꯒꯦ꯫ ꯏꯇꯥꯎ, ꯃꯥꯒꯤ ꯁꯥꯎꯔꯞ ꯇꯧꯕ ꯃꯤꯠꯌꯦꯡꯗꯣ ꯑꯩ